ꯅꯠꯇꯅ ꯑꯩꯈꯣꯏ ꯃꯩꯇꯩ ꯃꯔꯛꯇ ꯉꯁꯤ ꯑꯩꯈꯣꯏ ꯃꯥꯡꯗ ꯇꯥꯔꯤꯁꯤ ꯃꯩꯇꯩ ꯍꯥꯏꯕ ꯐꯨꯔꯨꯞꯁꯤꯗ ꯏꯈꯦꯡ ꯇꯥꯒꯦꯔꯥ ꯏꯈꯦꯡ ꯇꯥꯔꯣꯏꯔꯥ ꯍꯥꯔ ꯃꯁꯥ ꯃꯁꯥꯅ ꯌꯥꯅꯔꯒ ꯄꯨꯟꯁꯤꯟꯈꯤꯕ꯭ꯔꯥ ꯏꯈꯦꯡ ꯇꯥꯔꯒ ꯄꯨꯟꯁꯤꯟꯈꯤꯕ꯭ꯔꯥ ꯍꯥꯏꯕꯗꯨ ꯇꯨꯡꯗ ꯅꯥꯀꯣꯏꯅꯅ ꯊꯅꯝꯃꯒ ꯃꯥꯡꯗ ꯇꯥꯔꯤꯁꯤ ꯐꯨꯔꯨꯞ ꯑꯃ ꯑꯣꯏꯅ ꯃꯩꯇꯩ ꯍꯥꯏꯕ ꯑꯩꯈꯣꯏꯁꯤ ꯍꯤꯡꯕ ꯉꯝꯈꯤꯒꯗ꯭ꯔꯥ ꯑꯩꯈꯣꯏꯒꯤ ꯇꯨꯡꯗ ꯊꯅꯝꯗꯣꯔꯤꯁꯤ ꯀꯩꯅꯣ ꯑꯩꯈꯣꯏ ꯏꯄꯥꯅꯥꯠ ꯏꯄꯨꯅꯥꯠꯅ ꯊꯅꯝꯕ ꯑꯩꯈꯣꯏꯒꯤ ꯐꯖꯈ꯭ꯔꯕ ꯏꯅꯥꯛ ꯈꯨꯟꯈ꯭ꯔꯕ ꯑꯩꯈꯣꯏꯒꯤ ꯄꯨꯋꯥꯔꯤ ꯑꯃꯗꯤ ꯅꯥꯠ ꯄꯨꯝꯅꯃꯛꯁꯤ ꯑꯩꯈꯣꯏ ꯀꯜꯂꯒ ꯃꯈꯥ ꯇꯥꯅ ꯃꯩꯇꯩ ꯍꯥꯏꯕꯁꯤꯒꯤ ꯁꯛꯐꯝ ꯃꯩꯇꯩ ꯍꯥꯏꯕꯁꯤꯒꯤ ꯃꯐꯝꯁꯤ ꯑꯩꯈꯣꯏ ꯀꯟꯕ ꯉꯝꯈꯤꯒꯗ꯭ꯔꯥ ꯉꯝꯃꯔꯣꯏꯗ꯭ꯔꯥ ꯍꯥꯏꯕꯗꯨꯒꯤ ꯇꯥꯡꯀꯛ ꯑꯃꯗ ꯉꯁꯤ ꯑꯩꯈꯣꯏ ꯂꯦꯞꯄꯤ ꯃꯉꯥꯡ ꯆꯦꯡꯂꯩ ꯈꯦꯠꯅꯕ ꯂꯩꯇ꯭ꯔꯦ ꯌꯦꯛꯀꯤ ꯑꯣꯏꯅ ꯑꯩꯈꯣꯏ ꯁꯂꯥꯏ ꯀꯩꯅꯣ ꯍꯥꯏꯕ ꯌꯦꯛ ꯌꯦꯡꯕꯒꯤ ꯈꯪꯅꯕ ꯅꯠꯇꯅ ꯑꯩꯈꯣই ꯃꯩꯇꯩ ꯃꯔꯛꯇ ꯉꯁꯤ ꯑꯩꯈꯣꯏ ꯃꯥꯡꯗ ꯇꯥꯔꯤꯁꯤ ꯃꯩꯇꯩ ꯍꯥꯏꯕ ꯐꯨꯔꯨꯞꯁꯤꯗ ꯏꯈꯦꯡ ꯇꯥꯒꯦꯔꯥ ꯏꯈꯦꯡ ꯇꯥꯔꯣꯏꯔꯥ ꯍꯥꯔ ꯃꯁꯥ ꯃꯁꯥꯅ ꯌꯥꯅꯔꯒ ꯄꯨꯟꯁꯤꯟꯈꯤꯕ꯭ꯔꯥ ꯏꯈꯦꯡ ꯇꯥꯔꯒ ꯄꯨꯟꯁꯤꯟꯈꯤꯕ꯭ꯔꯥ ꯍꯥꯏꯕꯗꯨ ꯇꯨꯡꯗ ꯅꯥꯀꯣꯏꯅꯅ ꯊꯅꯝꯃꯒ ꯃꯥꯡꯗ ꯇꯥꯔꯤꯁꯤ ꯐꯨꯔꯨꯞ ꯑꯃ ꯑꯣꯏꯅ ꯃꯩꯇꯩ ꯍꯥꯏꯕ ꯑꯩꯈꯣꯏꯁꯤ ꯍꯤꯡꯕ ꯉꯝꯈꯤꯒꯗ꯭ꯔꯥ ꯑꯩꯈꯣꯏꯒꯤ ꯇꯨꯡꯗ ꯊꯅꯝꯗꯣꯔꯤꯁꯤ ꯀꯩꯅꯣ ꯑꯩꯈꯣꯏ ꯏꯄꯥꯅꯥꯠ ꯏꯄꯨꯅꯥꯠꯅ ꯊꯅꯝꯕ ꯑꯩꯈꯣꯏꯒꯤ ꯐꯖꯈ꯭ꯔꯕ ꯏꯅꯥꯛ ꯈꯨꯟꯈ꯭ꯔꯕ ꯑꯩꯈꯣꯏꯒꯤ ꯄꯨꯋꯥꯔꯤ ꯑꯃꯗꯤ ꯅꯥꯠ ꯄꯨꯝꯅꯃꯛꯁꯤ ꯑꯩꯈꯣꯏ ꯀꯜꯂꯒ ꯃꯈꯥ ꯇꯥꯅ ꯃꯩꯇꯩ ꯍꯥꯏꯕꯁꯤꯒꯤ ꯁꯛꯐꯝ ꯃꯩꯇꯩ ꯍꯥꯏꯕꯁꯤꯒꯤ ꯃꯐꯝꯁꯤ ꯑꯩꯈꯣꯏ ꯀꯟꯕ ꯉꯝꯈꯤꯒꯗ꯭ꯔꯥ ꯉꯝꯃꯔꯣꯏꯗ꯭ꯔꯥ ꯍꯥꯏꯕꯗꯨꯒꯤ ꯇꯥꯡꯀꯛ ꯑꯃꯗ ꯉꯁꯤ ꯑꯩꯈꯣই ꯂꯦꯞꯄꯤ ꯃꯩꯇꯩ ꯁꯦꯝꯕꯗꯤ ꯂꯣꯏꯈ꯭ꯔꯦ ꯑꯗꯨꯕꯨ ꯃꯩꯇꯩꯅ ꯂꯧꯒꯗꯕ ꯊꯧꯗꯥꯡꯗꯨ ꯉꯁꯤ ꯂꯧꯕ ꯉꯝꯗꯕꯗꯒꯤ ꯅꯥꯀꯜ ꯈꯨꯗꯤꯡꯃꯛꯇ ꯑꯩꯈꯣꯏꯁꯤ ꯑꯩꯈꯣꯏꯅ ꯉꯥꯛꯑꯒ ꯂꯥꯛꯄꯅꯤ ꯃꯅꯤꯄꯨꯔꯁꯤ ꯈ꯭ꯋꯥꯏꯗꯒꯤ ꯌꯥꯝꯕ ꯐꯨꯔꯨꯞ ꯃꯁꯤꯡ ꯑꯩꯈꯣꯏꯅ ꯑꯣꯏꯕꯅꯤꯅ ꯃꯁꯤꯡ ꯈ꯭ꯋꯥꯏ ꯌꯥꯝꯕꯅꯤꯅ ꯑꯆꯧꯕ ꯐꯨꯔꯨꯞꯇꯨꯅ ꯂꯩꯕꯥꯛ ꯉꯥꯛꯄ ꯂꯩꯕꯥꯛ ꯁꯦꯝꯕ ꯑꯃꯗꯤ ꯂꯩꯕꯥꯛ ꯃꯥꯡꯍꯟꯕꯒꯤ ꯊꯧꯗꯥꯡꯁꯤ ꯃꯈꯣꯏꯅ ꯂꯧꯗꯣꯏꯅꯤ ꯑꯗꯣ ꯃꯩꯇꯩꯅ ꯉꯁꯤ ꯑꯩꯈꯣꯏꯒꯤ ꯏꯁꯥꯒꯤ ꯐꯨꯔꯨꯞ ꯐꯥꯎ ꯀꯟꯕ ꯉꯝꯒꯗ꯭ꯔꯥ ꯉꯝꯃꯣꯏꯗ꯭ꯔꯥ ꯍꯥꯏꯕꯒꯤ ꯈꯨꯗꯣꯡꯊꯤꯕꯁꯤꯗ ꯂꯦꯞꯄꯒ ꯂꯩꯔꯦꯕ ꯑꯗꯨ ꯑꯣꯏꯇꯥꯔꯒꯗꯤ ꯑꯩꯈꯣꯏꯒꯤ ꯂꯩꯕꯥꯛ ꯑꯩꯈꯣꯏꯅ ꯆꯍꯤ 2000 ꯍꯦꯟꯅ ꯁꯦꯝꯃꯒ ꯑꯩꯈꯣꯏꯅ ꯃꯥꯏꯑꯣꯟ ꯆꯨꯝꯃꯒ ꯐꯨꯔꯨꯞ ꯇꯥꯃꯤꯟꯅꯔꯤꯕ ꯐꯨꯔꯨꯞ 30-3ꯁꯤ ꯃꯩꯇꯩꯅ ꯃꯥꯏꯑꯣꯟ ꯆꯨꯝꯃꯒ ꯂꯥꯛꯄꯅꯦꯕ ꯑꯗꯣ ꯉꯁꯤ ꯇꯨꯡꯗꯉꯁꯤ ꯂꯦꯞꯄꯤꯕ ꯈꯣꯡꯐꯝꯁꯤ ꯑꯩꯈꯣꯏ ꯃꯊꯪꯒꯤ ꯂꯥꯛꯏꯕ ꯆꯍꯤ 5 ꯁꯤꯗ ꯑꯩꯈꯣꯏ ꯀꯃꯥꯏꯅ ꯀꯔꯤ ꯑꯣꯏꯗꯧꯔꯤ ꯑꯃꯗꯤ ꯆꯍꯤ 5 ꯁꯤꯒꯤ ꯃꯇꯨꯡ ꯆꯍꯤ 10ꯗ ꯑꯦꯖ ꯑ ꯐꯨꯔꯨꯞ ꯑꯩꯈꯣꯏꯅ ꯇꯨꯈꯤꯕ ꯃꯇꯝꯗ ꯃꯅꯤꯄꯨꯔꯒꯤ ꯃꯔꯥꯏꯕꯛ ꯑꯩꯈꯣꯏꯅ ꯂꯦꯞꯄꯝꯒꯗꯣꯏꯅꯤ ꯑꯗꯨꯅ ꯃꯩꯇꯩꯅ ꯉꯁꯤ ꯑꯩꯈꯣꯏꯅ ꯂꯧꯒꯗꯕ ꯊꯧꯗꯥꯡ ꯑꯩꯈꯣꯏꯅ ꯅꯥꯠ ꯀꯟꯕꯗ ꯑꯩꯈꯣꯏꯅ ꯄꯣꯠꯊꯣꯛ ꯄꯨꯊꯣꯛꯄꯗ ꯂꯩꯉꯥꯛꯂꯣꯟꯗ ꯑꯩꯈꯣꯏꯅ ꯐꯨꯔꯨꯞ ꯃꯁꯦꯟ ꯑꯃꯒ ꯅꯨꯡꯁꯤꯅꯕ ꯑꯃꯒ ꯅꯨꯡꯁꯤ ꯆꯥꯟꯅꯅ ꯇꯨꯅ ꯆꯠꯃꯤꯟꯅꯕꯒꯤ ꯂꯝꯕꯤꯗꯨ ꯑꯩꯈꯣꯏꯅ ꯁꯦꯝꯒꯗ꯭ꯔꯥ ꯁꯦꯝꯃꯣꯏꯗ꯭ꯔꯥ ꯃꯅꯤꯄꯨꯔꯒꯤ ꯉꯁꯤ ꯀꯔꯤ ꯑꯣꯏꯔꯤ ꯇꯨꯡꯗ ꯑꯩꯈꯣꯏ ꯀꯔꯤ ꯑꯣꯏꯔꯛꯀꯅꯤ ꯍꯥꯏꯕꯁꯤ ꯉꯁꯤ ꯃꯩꯇꯩꯅ ꯂꯦꯞꯀꯗꯕ ꯃꯩꯇꯩꯅ ꯂꯦꯞꯄ ꯐꯤꯔꯦꯞꯇꯨꯅ ꯇꯨꯡꯗ ꯂꯥꯛꯀꯗꯧꯔꯤꯕ ꯑꯩꯈꯣꯏꯒꯤ ꯇꯨꯡꯒꯤ ꯃꯔꯥꯏꯕꯛꯁꯤ ꯂꯦꯞꯀꯗꯣꯏꯅꯤ ꯃꯁꯤꯗ ꯃꯣꯏꯔꯥꯡꯅ ꯄꯨꯋꯥꯔꯤꯗꯒꯤ ꯍꯧꯅ ꯃꯣꯏꯔꯥꯡꯅ ꯌꯥꯝ ꯑꯆꯧꯕ ꯊꯧꯗꯥꯡ ꯂꯧꯔꯒ ꯂꯥꯛꯏ ꯅꯥꯠꯇ ꯑꯃꯗꯤ ꯁꯦꯟꯃꯤꯠꯂꯣꯟ ꯍꯥꯏꯕꯗꯤ ꯄꯣꯠꯊꯣꯛ ꯄꯨꯊꯣꯛꯄꯗ ꯉꯁꯤ ꯑꯩꯈꯣꯏꯅ ꯂꯣꯛꯇꯥꯛꯇ ꯏꯊꯥꯏ ꯗꯥꯝ ꯁꯥꯈꯤꯕꯗꯒꯤ ꯂꯣꯛꯇꯥꯛꯇ ꯑꯩꯈꯣꯏꯅ ꯔꯤꯄꯣꯔꯇꯦꯗꯂꯤ ꯂꯧ ꯄꯔꯤ 130 ꯂꯨꯞꯈꯤꯕꯗꯒꯤ ꯃꯣꯏꯔꯥꯡꯁꯤꯗꯒꯤ ꯄꯨꯊꯣꯔꯛꯄ ꯆꯤꯟꯖꯥꯛꯁꯤ ꯂꯧ ꯄꯔꯤ 30,000ꯁꯤ ꯃꯥꯡꯈꯤꯕꯗꯒꯤ ꯃꯣꯏꯔꯥꯡꯗꯒꯤ ꯄꯨꯊꯣꯔꯛꯏꯕ ꯆꯤꯟꯖꯥꯛ ꯃꯅꯥ ꯃꯁꯤꯡ ꯑꯃꯗꯤ ꯉꯥꯒꯤ ꯄꯣꯠꯊꯣꯛ ꯄꯨꯂꯞ ꯊꯠꯈꯤꯕꯅꯦꯕ ꯊꯠꯈꯤꯕꯗꯨꯅ ꯃꯣꯏꯔꯥꯡ ꯂꯥꯏꯔꯕ ꯍꯦꯟꯗꯔꯛꯑꯦ ꯉꯁꯤ ꯃꯣꯏꯔꯥꯡ ꯂꯥꯏꯔꯕ ꯍꯦꯟꯗꯔꯛꯄꯁꯤ ꯑꯩꯈꯣꯏꯅ ꯀꯔꯝ ꯍꯥꯏꯅ ꯃꯣꯏꯔꯥꯡ ꯆꯥꯎꯈꯠꯂꯀꯥꯟꯁꯤꯗ ꯃꯅꯤꯄꯨꯔꯒꯤ ꯃꯥꯏꯑꯣꯟ ꯆꯨꯝꯕ ꯉꯝꯒꯗꯒꯦ ꯍꯥꯏꯕꯁꯤ ꯃꯣꯏꯔꯥꯡꯅ ꯇꯉꯥꯏ ꯐꯗꯅ ꯂꯧꯕꯤꯒꯗꯕ ꯑꯇꯇꯥꯏ ꯑꯃꯗꯤ ꯏꯊꯧꯗꯥꯡ ꯃꯁꯤꯗ ꯉꯁꯤꯒꯤ ꯁꯤꯟꯕꯤꯔꯤꯕ ꯑꯩꯈꯣꯏꯒꯤ ꯃꯨꯛꯅꯥ ꯀꯥꯡꯖꯩ ꯑꯁꯤ ꯏꯄꯥꯅꯥꯠ ꯏꯄꯨꯅꯥꯠꯅ ꯊꯅꯝꯕ ꯃꯁꯥꯟꯅꯅꯤ ꯃꯁꯤ ꯃꯣꯏꯔꯥꯡꯅ ꯀꯔꯝ ꯍꯥꯏꯅ ꯁꯥꯟꯅꯩ ꯍꯥꯏꯕꯒꯤ ꯃꯁꯛ ꯇꯥꯛꯄ ꯉꯝꯅꯕꯒꯤ ꯑꯆꯧꯕ ꯊꯧꯗꯥꯡ ꯑꯃ ꯂꯧꯔꯒ ngasi Manipurgi miyam pumbada utpiri masida aina thamjaningbasi aigi kendradasu Imphal mayondasu sigi masana singsi ekoi heirokdasu nahan yam chauna sana hawi yubilakpi akoina urakraba natki masana mayamsi kendra district atopa singsida ekoi samjinnaraga pana mayamsi seminaraga team mayamsi seminaraga asauba state level gi tournament ekoina simba ngaminaba amadi masana singsida paisa aduki yamna thadaba maramdi sanaroi amadi masida chenari ba sanga masida silangi ba khuding maksida chauna paisa thadadragadi game amata masana amata mai pa pangamoi aduna masida yam chauna ekoina cricket ta thadari sumaina football ta thadari sumaina ekoi gi nat ki masana masing sida ekoina paisa achauba thadanaba ekoi khuding makut samnarga hotna minasi amadi Manipur gi mapam khuding makta sagol kangjai mukna yubilakpi mukna kangjai
amadi nat ki thanamiba masana mayam si mapam kuding makta state level tournament amadi national level yogdaba namnabagi akoi kuding makut samnaraga satmina batangai pade masiga loina na koina nakanda kangada basi akoi gi sanabung haibadi kangjai bung haiba sanana balampak tipai ipuna thanamiba mayam si community hall onthok tabida lampak sing si kanba amadi ahen balampak sendiba amachangi angang sing si misadagi lokthorokpa ipana ipuna na thanamiba masana sing sida paisa yamna thadaba masigidamagta mi amaga samnaba kunga district constituency kudumak samnaraga nat ki report sing si yokhat minaraga masana sing si yokhat minaraga nat kan minnaba amadi manipur gi senate londa ahen ba mateng pangaga makoi sing si masagi senthok lon hingathanba sanariba sagol boiro mi boiro sanariba masana sing masana roi sing sigi senthok lambi hingatmina hanba aduga tungdala kadoriba ekhoi asengba manipur gi thoraiba sanaroi sing si nat ki sana masana sing sida mayon onjon biramnaba lambi sembiramnaba honamina si hairaga ai loisinjarki